ꯌꯥꯏꯐ ꯊꯧꯁꯤꯜ ꯂꯨꯞ, ꯉꯥꯅꯨ ꯂꯝꯄꯥꯛ, ꯀ꯭ꯋꯥꯀꯩꯊꯦꯜ ꯑꯈꯥꯝ ꯂꯩꯀꯥꯏ ꯑꯃꯗꯤ ꯆꯥꯎꯈꯠ ꯈꯣꯡꯊꯥꯡ ꯂꯨꯞꯀ ꯄꯨꯟꯗꯨꯅ ꯌꯨꯊ ꯑꯣꯐ ꯃꯅꯤꯄꯨꯔꯒꯤ ꯃꯤꯑꯣꯏ ꯑꯍꯨꯝ ꯐꯥꯕꯒꯤ ꯃꯅꯨꯡꯗ ꯒꯝꯚꯤꯔ ꯕꯥꯁꯤꯒꯤ ꯃꯆꯥꯅꯨꯄꯥ ꯇꯦꯛꯆꯝ ꯕꯤꯁꯥꯜ ꯐꯥꯈꯤꯕꯒ ꯃꯔꯤ ꯂꯩꯅꯅ ꯂꯩꯀꯥꯏꯒꯤ ꯑꯣꯏꯕ ꯃꯤꯐꯝ ꯑꯃ ꯐꯝꯗꯨꯅ ꯃꯤꯑꯣꯏꯕꯒꯤ ꯃꯤꯅꯨꯡꯁꯤ ꯌꯦꯡꯂꯒ ꯊꯥꯗꯣꯛꯄꯤꯔꯛꯅꯕ ꯂꯩꯉꯥꯛꯀꯤ ꯃꯥꯏꯀꯩꯗ ꯍꯥꯏꯔꯛꯂꯤ꯫ ꯉꯁꯤ ꯃꯤꯐꯝ ꯑꯗꯨꯗ ꯌꯥꯎꯈꯤꯕ ꯇꯦꯛꯆꯝ ꯕꯤꯁꯥꯜꯒꯤ ꯑꯄꯣꯛꯄꯤ ꯃꯃꯥ ꯇꯦꯛꯆꯝ ꯑꯣꯡꯕꯤ ꯔꯦꯅꯨꯕꯂꯥꯅ ꯃꯆꯥꯅꯨꯄꯥꯕꯨ ꯀ꯭ꯂꯕ ꯑꯃꯁꯨꯡ ꯃꯩꯔꯥ ꯄꯥꯏꯕꯤꯁꯤꯡꯒꯤ ꯁꯥꯏꯠꯇꯒꯤ ꯀꯟꯗꯤꯁꯟ ꯑꯃꯠꯇ ꯌꯥꯎꯗꯅ ꯊꯥꯗꯣꯛꯄꯤꯌꯨ ꯍꯥꯏꯈꯤ ꯑꯃꯗꯤ ꯌꯥꯏꯐ ꯊꯧꯁꯤꯜ ꯂꯨꯞꯀꯤ ꯚꯥꯏꯁ ꯄ꯭ꯔꯦꯁꯤꯗꯦꯟꯠ ꯃꯣꯏꯔꯥꯡꯊꯦꯝ ꯃꯣꯍꯦꯟꯗ꯭ꯔꯣꯅ ꯋꯥꯐꯝ ꯀꯌꯥ ꯊꯝꯂꯛꯈꯤ꯫ ꯏꯆꯥꯅꯨꯄꯥ ꯇꯦꯛꯆꯝ ꯕꯤꯁꯥꯜꯁꯦ, ꯏꯆꯥꯅꯨꯄꯥꯁꯦ ꯉꯔꯥꯡ ꯑꯌꯨꯛ ꯄꯨꯡ 3:30ꯗꯒꯤ ꯄ꯭ꯔꯁꯤꯗꯦꯟꯒꯤ ꯃꯌꯨꯝꯗꯒꯤ ꯃꯣꯏ ꯃꯤꯇꯤꯡ ꯑꯃ ꯇꯧꯅꯦꯅ ꯇꯧꯈꯤꯕꯗꯒꯤ ꯃꯥ ꯐꯥꯈ꯭ꯔꯦ ꯈꯣꯠꯈ꯭ꯔꯦꯅ ꯄꯥꯎ ꯑꯃ ꯂꯥꯛꯑꯦ ꯑꯌꯨꯛꯇ ꯄꯨꯡ 4 ꯇꯥꯔꯛꯄ ꯑꯗꯨꯋꯥꯏꯗ꯫ ꯑꯗꯨꯗ ꯑꯩꯁꯦ ꯍꯧꯒꯠꯂꯒ ꯑꯩꯁꯦ ꯑꯗꯨꯝ ꯆꯠꯂꯦ ꯄꯨꯂꯤꯁ ꯁ꯭ꯇꯦꯁꯟꯗ ꯐꯥꯏꯌꯦꯅ ꯍꯥꯏꯕꯗꯒꯤ ꯃꯣꯏ ꯃꯌꯥꯝꯁꯤꯒ ꯂꯣꯏꯅꯅ꯫ ꯑꯗꯣ ꯑꯩꯒꯤ ꯏꯆꯥꯒꯤ ꯃꯔꯥꯜꯁꯦ ꯀꯔꯤꯅꯣ ꯑꯩꯁꯨ ꯚꯥꯞ ꯇꯥꯗꯦ꯫ ꯃꯥꯅ ꯃꯤꯇꯤꯡ ꯆꯠꯈꯤꯅꯤ ꯍꯥꯏꯕꯅ, ꯑꯗꯨꯅ ꯂꯩꯕꯥꯛꯀꯤ ꯑꯣꯏꯕ, ꯒꯣꯔꯃꯦꯟꯒꯤ ꯑꯣꯏꯕ ꯁꯥꯏꯠꯇꯒꯤ ꯑꯣꯅꯔꯦꯕꯜ CMꯒꯤ ꯃꯥꯏꯀꯩꯗꯒꯤꯁꯨ ꯏꯆꯥꯒꯤ ꯃꯔꯥꯜꯁꯦ ꯀꯟꯗꯤꯁꯟ ꯑꯝꯇ ꯌꯥꯎꯗꯅ ꯑꯩꯅ ꯊꯥꯗꯣꯛꯄꯤꯌꯨ ꯍꯥꯏꯅ ꯃꯃꯥ ꯑꯣꯏꯕꯤ ꯑꯩꯅ ꯍꯥꯏꯖꯔꯤ꯫ ꯑꯩꯍꯥꯛꯀꯤ ꯀ꯭ꯂꯕꯀꯤ ꯁꯥꯏꯠꯇꯒꯤꯁꯨ, ꯃꯩꯔꯥ ꯄꯥꯏꯕꯤꯒꯤ ꯁꯥꯏꯠꯇꯒꯤꯁꯨ ꯑꯩꯈꯣꯏꯅ ꯏꯆꯥꯒꯤ ꯃꯔꯥꯜꯁꯦ ꯀꯟꯗꯤꯁꯟ ꯑꯝꯇ ꯌꯥꯎꯗꯅ ꯊꯥꯗꯣꯛꯄꯤꯕ, ꯃꯃꯥ ꯑꯩꯒꯤ ꯈꯨꯠꯇ ꯁꯤꯟꯅꯕꯤꯕꯗꯣ ꯑꯗꯨꯅ ꯑꯩꯅ ꯄꯥꯝꯖꯩ꯫ ꯁꯤ ꯀ꯭ꯋꯥꯀꯩꯊꯦꯜ ꯑꯈꯥꯝ ꯂꯩꯀꯥꯏ ꯉꯥꯅꯨ ꯂꯝꯄꯥꯛꯇ YTL club ꯑꯃꯗꯤ ꯂꯩꯀꯥꯏ ꯑꯁꯤꯒꯤ ꯃꯩꯔꯥ ꯄꯥꯏꯕꯤꯁꯤꯡ ꯄꯨꯟꯅ ꯄ꯭ꯔꯦꯁ ꯃꯤꯠ ꯀꯧꯖꯔꯤꯁꯤꯒꯤ ꯃꯔꯝꯗꯤ ꯉꯔꯥꯡ ꯇꯦꯛꯆꯝꯒꯤ ꯕꯤꯁꯥꯜ ꯀꯧꯕ ꯑꯉꯥꯡ ꯑꯃ, ꯃꯥꯒꯤ ꯃꯄꯥꯒꯤ ꯃꯃꯤꯡꯅ ꯂꯩꯈꯤꯗ꯭ꯔꯕ ꯇꯦꯛꯆꯝ ꯒꯝꯚꯤꯔ, ꯃꯌꯥꯝꯅ ꯕꯥꯁꯤ ꯒꯝꯚꯤꯔ ꯍꯥꯏꯅ ꯈꯪꯅꯕ, ꯃꯃꯥꯒꯤ ꯃꯃꯤꯡꯅ ꯇꯦꯛꯆꯝ ꯑꯣꯡꯕꯤ ꯔꯦꯅꯨꯕꯂꯥ ꯗꯦꯕꯤ, ꯃꯥꯒꯤ ꯃꯆꯥꯅꯨꯄꯥ ꯕꯤꯁꯥꯜ ꯍꯥꯏꯔꯤꯕ ꯑꯉꯥꯡꯁꯦ ꯉꯔꯥꯡ ꯀꯔꯤ ꯃꯔꯝꯒꯤ ꯐꯥꯕꯤꯔꯤꯅꯣ ꯈꯪꯗꯅ ꯐꯥꯕꯤꯈꯔꯦ꯫ ꯃꯣꯏ ꯀꯅꯥ ꯀꯅꯥꯅꯣ ꯃꯣꯏ ꯑꯍꯨꯝ ꯃꯔꯤ ꯐꯥꯕꯗ ꯌꯥꯎꯈ꯭ꯔꯦ꯫ ꯑꯗꯨꯅ ꯌꯥꯔꯒꯗꯤ ꯑꯉꯥꯡꯁꯤ ꯏꯆꯝ ꯆꯝꯅ ꯂꯩꯖꯕꯅꯤ, ꯂꯩꯀꯥꯏꯁꯤꯗ ꯏꯆꯝ ꯆꯝꯅ ꯍꯤꯡꯖꯕ ꯑꯉꯥꯡꯅꯤ꯫ ꯑꯗꯨꯅ ꯃꯥꯕꯨ ꯀꯟꯗꯤꯁꯟ ꯑꯃꯠꯇ ꯌꯥꯎꯗꯅ, ꯇꯦꯛꯇ ꯀꯥꯏꯗꯅ ꯃꯃꯥꯗ ꯈꯨꯠꯁꯤꯟꯅꯕꯤꯌꯨ꯫ ꯂꯣꯏꯅꯅ ꯀꯔꯤꯒꯨꯝꯕ ꯀ꯭ꯂꯕꯀꯤ ꯁꯥꯏꯠꯇꯒꯤ, ꯅꯣꯏꯆꯥꯕꯝꯒꯤ ꯁꯥꯏꯠꯇꯒꯤ ꯍꯥꯏꯖꯔꯤꯕꯁꯤ ꯃꯁꯤꯗ ꯊꯑꯣꯏꯕꯤꯗꯗꯅ ꯇꯥꯕꯤꯔꯗꯅ, ꯃꯈꯥ ꯇꯥꯕ ꯈꯣꯡꯖꯪ ꯆꯪꯁꯤꯟꯅꯕꯒꯤ ꯁꯦꯝ ꯁꯥꯔꯅꯤ ꯍꯥꯏꯅ ꯀ꯭ꯂꯕꯀꯤ ꯁꯥꯏꯠ ꯑꯃꯗꯤ ꯅꯤꯁꯥꯕꯟꯒꯤ ꯁꯥꯏꯠꯇꯒꯤ ꯍꯥꯏꯖꯔꯤ꯫